Jealous to khara saurapna. Ai nei bani gi marakta kemta leina de haraba matada. Nang ibani swamna koina haningi se kaigino. Ili nachin thiranu yare ba. Ai gi mangmaktada nasamakna ne mabu nusi hairaga hajina mo pamaktrabo. Nupibu kaini haina khangi nangi se. Ai ga pisak piklingai dagi luna pulakpa marupne. Adobu sigumali chasidine cholak to oiradi ai punba sungam loi. Jealous magi asaubi haibadu oikre. Wa nganglambadagi tumina laikre. Anidu tumina lai. Nongale school hour oirakpana magi chatnabani haiduna loina sinarai. Lanchenba nganna laktuna ili lakpa ngaiduna lerami. Ili changlakpa ubada. Ilia amta ngakho. Ilina kai leirage. Lanchenba kai doragin halaktrade. Ilina mo isa khara ngamdraba adugini. Lanchenba se aina nangi note singdo loina sindo pirabani. Ili lanchenbada munna yingi aduga kai gi silino aina dum silaga loire nanga mo wana bana. Lanchenba itugi sinbabu kai gi wadoino da. Sidagi dine ibani adum puna tawminaradabani. Ili aina suyadri kai gino dumain halidubo. Lanchenbana amuk ado da khangde ko ibani ne tuye fekloy baga koinaradabani ko aidi yadaba yaroi hasini. Ili kari haigadabano khangdri mahak su khangi. Lanchenba aduk hangna fattaba misak nati haiba. Chammi pakna saugande mathauda mapukning changi. Aduda sunatana mabo suki mati care laubi haiba khangi. Lanchenbana kadawrage. Ili ha kem tawde ai changkhrage ko. Tanjadu da jealous na changlakpaga mapa chanari. Jealous ki maithongda ahongba hanagi iman manadaba mami ama tare. Asumna nongmata tawdri. Jealous hanna faw yenglamdana magi class ta changkhre. Asumna khanghaudana khangong honglakpasida Ili mathamoida kharadi nungaitaba fawi. Aduga akiba amasu faurami. Lanchenba Ili na tumina laikhibadu da hairai. Kaidorage Ilia? Ili ha kem tawde bel sitare ai changlage. Lanchenba na hoi. Ili ga Lanchenba ga do punna changminarai. Zenu ani do punna changminarakpadu da yamna ngakna. Kaino nang Lanchenba ga khangnarabra? Ili makok to nomi aduga Khangadri. Zenu aduga karigi puna changminaraiba. Ilina aina nahan laktabado adudane mana egi note singdo silaga pirakpanida. Zenu ado nang mangonda singdo aroidro. Ili aine magi mawong sida haiba ngamjeba. Ngarang sumaga unaraga sekdoke tawbani. Adusu ai ngamjre. Zenu nang sumaina sumlairadine ma khakdani waduse. Aduna ngalingai sida haido hobana yam phaniye. Ili ado nongmagi magi asingba saktamse uba phangi. Sum magi mawongse nungsiba amasu phaurai. Zenu magi wahaiduda yamna nungaitaba oikre. Zenu ado nang mangonda yakrage hairo. Ado kanagumba nangonda matam kuinadagi nangonda lupcharamba misak ama leiramlabadi nang kai haine. Ili wahaiduda Zenu da yengi. Aduga noktorai. Adugumba bu leiramgadro. Aidi thajadeda mana ibu tasingna pamba taradi magi ogi khalabadi nahan hairakpa yaina karigi hairaktriba. Zenu na nang mana tasingna nungsi de haibadudi kamaina khangani. Mana phongdoraktrido karigumba kharadagi haibadi nangna yaroidra khanbadagi natraga lana laukhini haibadagi phongdoktaba oiramladi. Ili madudine asengba nungsiba nate. Sidine mi khudingmakta loina laiye. Aina kanagumba ama ngaujaba pamjaba haibasidi mahausani. Zenu wa haiba nangdi oja changlaktuna class hokre. Break time gi matamni. Somdana Leslie magi bench tuda tumduna lay. Milina Leslie hogalo haibane amukta plan tawse haibani nangbo. Leslie do uirum tawraga as ai minan manga mukta hipkhigiba. Aduga khanarasiba. Milina oh ibani na sumaina sum khangladana lairadi mina hankhrani haibane. Leslie na pe maina tawba plan bune mai pakte haibro.
ꯂꯥꯏꯔꯤꯛꯇ ꯂꯥꯏꯆꯨꯗꯨꯅ ꯂꯩꯔꯝꯕ ꯗꯥꯄꯣꯏꯔꯩ ꯐꯥꯎꯕꯅꯦ ꯑꯩꯒꯤ ꯂꯚ ꯂꯦꯇꯔꯗ ꯉꯥꯎꯔꯤꯗꯨꯅꯦ ꯅꯪꯒꯤꯁꯤꯗꯤ ꯀꯆꯥꯅꯤ ꯃꯤꯂꯤ ꯑꯩꯗꯤ ꯌꯥꯝꯅ ꯄꯥꯈꯠꯂꯦ ꯍꯥꯏꯕꯅꯦ ꯁꯦꯛꯁꯟ ꯑꯦꯗ ꯇꯥꯕ ꯈ꯭ꯔꯤꯁꯇꯤꯟꯗꯣ ꯑꯗꯨꯒ ꯀꯣꯏꯅꯩꯌꯦꯅ ꯍꯥꯏꯌꯦꯕ ꯂꯦꯁꯂꯤ ꯀꯅꯥ ꯍꯥꯏꯕ ꯃꯤꯂꯤꯅ ꯈ꯭ꯔꯤꯁꯇꯤꯟꯗꯣ ꯈꯪꯗꯕ꯭ꯔꯥꯕ ꯂꯦꯁꯂꯤ ꯑꯣ ꯃꯣꯗꯦꯜ ꯑꯣꯏ ꯍꯥꯏꯕ꯭ꯔꯥ ꯀꯩꯅꯣꯝ ꯍꯥꯏꯗꯥꯏꯅꯦ ꯃꯤꯂꯤ ꯍꯥꯏꯕꯅꯦ ꯃꯁꯛꯁꯨ ꯇꯞ ꯇꯥꯀꯩ ꯐꯖꯔꯦ ꯐꯤꯒꯔꯗꯒꯤ ꯀꯩꯗꯒꯤ ꯑꯁ ꯀꯩꯝꯇ ꯋꯥꯠꯄꯒ ꯂꯩꯇꯕꯅꯦꯕ ꯏꯅꯥꯛꯁꯨ ꯌꯥꯝꯅ ꯈꯨꯜꯂꯦ ꯍꯥꯏꯌꯦ ꯀꯃꯥꯏꯅ ꯇꯧꯗꯣꯏꯅꯣ ꯑꯩꯕꯣ ꯂꯦꯁꯂꯤ ꯇꯨꯝꯂꯝꯕꯗ ꯐꯨꯛ ꯍꯧꯒꯠꯂꯒ ꯃꯈꯨꯠꯇꯨꯅ ꯃꯀꯣꯛꯇ ꯊꯝꯃꯒ ꯅꯪꯅ ꯍꯥꯏꯁꯤ ꯅꯨꯄꯤꯗꯨ ꯋꯥꯡꯉꯤ ꯐꯖꯩ ꯁꯤ ꯅꯠꯇ꯭ꯔꯣ ꯃꯤꯂꯤ ꯂꯦꯁꯂꯤꯗ ꯅꯣꯛꯊꯣꯛꯑꯒ ꯑꯗꯨ ꯑꯣꯏꯔꯗꯤꯅꯦ ꯅꯪ ꯀꯩꯁꯨꯝꯇ ꯋꯥꯅꯤꯡꯉꯥꯏ ꯑꯣꯏꯗ꯭ꯔꯦ ꯃꯤꯂꯤ ꯌꯥꯝ ꯉꯛꯅ ꯀꯩꯒꯤꯅꯣ ꯍꯥꯏꯁꯦ ꯂꯦꯁꯂꯤ ꯄꯪꯉꯤꯗꯀꯣ ꯅꯪ ꯎꯗ꯭ꯔꯕꯣ ꯀꯣꯔꯤꯌꯥꯟ ꯗ꯭ꯔꯃꯥꯗꯒ ꯇꯣꯜꯕꯣꯏꯒ ꯁꯣꯔꯠ ꯒꯔꯜꯁꯀ ꯄꯔꯐꯦꯛ ꯀꯣꯄꯜꯅꯤꯅ ꯍꯥꯏꯕꯗꯣ ꯈꯨꯗꯝ ꯑꯣꯏꯅ ꯑꯩꯒ ꯗꯥꯄꯣꯏꯔꯩꯒꯁꯦ ꯈꯜꯂꯣꯗꯅ ꯃꯤꯂꯤ ꯑꯁ ꯂꯦꯁꯂꯤ ꯅꯪꯒꯤ ꯃꯣꯟꯗ꯭ꯔꯪꯗ ꯂꯩꯕꯗꯣ ꯌꯥꯔꯔꯣꯏ ꯍꯥꯏꯕꯅꯤ ꯃꯣꯏ ꯑꯗꯨꯝ ꯀꯥꯟꯇꯤꯟꯗꯒꯤ ꯑꯆꯥꯄꯣꯠ ꯆꯥꯃꯤꯟꯅꯩ ꯍꯥꯏꯕ ꯋꯥꯔꯤꯒ ꯑꯗꯨꯝ ꯁꯥꯟꯅꯩ ꯍꯥꯏꯕꯅꯤ ꯂꯦꯁꯂꯤ ꯍꯦꯔꯥ ꯑꯗꯨꯒꯤꯕꯨ ꯀꯩꯝꯇ ꯈꯜꯂꯨꯅꯨꯁꯦ ꯍꯌꯦꯡꯗꯒꯤꯅꯦ ꯍꯦꯛꯇ ꯀꯦꯊꯔꯒ ꯂꯣꯏꯔꯦ ꯅꯨꯄꯥ ꯈꯨꯗꯤꯡꯃꯛꯅꯦ ꯅꯨꯄꯤ ꯐꯖꯕꯗ ꯀꯦꯟꯗꯕ ꯑꯃꯠꯇ ꯂꯩꯇꯕꯅꯤ ꯃꯤꯂꯤ ꯑꯁ ꯑꯃꯨꯛ ꯑꯣꯖꯥꯅ ꯐꯥꯔꯗꯤ ꯂꯦꯁꯂꯤꯅ ꯑꯃꯨꯛ ꯑꯣ ꯐꯖꯕ ꯅꯨꯄꯥ ꯄꯥꯝꯂꯨꯔꯗꯤ ꯈꯔꯁꯨ ꯈꯣꯟꯊꯤ ꯑꯋꯥ ꯆꯤꯊꯦꯡꯗꯣ ꯈꯪꯕ ꯇꯥꯔꯦꯗꯅ ꯑꯗꯨ ꯅꯠꯇ꯭ꯔꯗꯤ ꯀꯃꯥꯏꯅ ꯐꯪꯗꯣꯏꯕ ꯃꯤꯂꯤ ꯍꯣꯏ ꯑꯁꯨꯝꯅ ꯁꯨꯇꯤ ꯃꯇꯝ ꯑꯣꯏꯗꯨꯅ ꯁꯨꯇꯤ ꯊꯥꯅꯈ꯭ꯔꯦ ꯂꯦꯁꯂꯤ ꯃꯥꯒꯤ ꯐꯃꯨꯡꯗ ꯌꯥꯝ ꯁꯥꯎꯅ ꯐꯝꯃꯒ ꯃꯃꯥꯒꯤ ꯐꯣꯟꯗꯨꯗ ꯌꯦꯡꯂꯒ ꯂꯩ ꯂꯦꯁꯂꯤꯅ ꯀꯩꯅꯣ ꯈꯪꯗꯦꯕ ꯅꯣꯡꯃꯇꯕꯨ ꯍꯦꯛ ꯀꯣꯜ ꯇꯧꯔꯛꯇꯦ ꯍꯥꯏꯕ ꯑꯩꯒꯥꯁꯦ ꯀꯩꯝꯇ ꯃꯤꯁ ꯇꯧꯗꯕ꯭ꯔꯥ ꯀꯩꯅꯣꯕ ꯋꯥꯔꯤ ꯁꯥꯟꯅꯗ꯭ꯔꯁꯨ ꯍꯜꯂꯣ ꯐꯥꯎꯇꯪꯗꯤ ꯍꯥꯏꯕꯤꯔꯛꯄ ꯌꯥꯏ ꯍꯥꯏꯕ ꯀꯌꯥꯝꯗꯤ ꯀꯨꯏꯔꯦ ꯃꯥꯅ ꯄꯥꯎ ꯐꯥꯎꯔꯛꯇ꯭ꯔꯤꯁꯦ ꯗꯥꯄꯣꯏꯔꯩ ꯅꯪꯕꯨ ꯀꯣꯜ ꯑꯃꯨꯛꯇꯪꯗꯤ ꯇꯧꯔꯛꯎꯗ ꯅꯪꯒꯤ ꯈꯣꯟꯖꯦꯜ ꯇꯥꯗꯕ ꯀꯨꯏꯔꯦ ꯍꯥꯏꯕꯅꯤ ꯑꯩꯕꯨ ꯅꯨꯡꯁꯤꯗꯕ꯭ꯔꯣ ꯗꯥꯄꯣꯏꯔꯩ ꯗꯥꯄꯣꯏꯔꯩ ꯍꯣ ꯗꯥꯄꯣꯏꯔꯩ ꯂꯦꯁꯂꯤ ꯃꯆꯤꯟꯒ ꯄꯣꯝꯊꯣꯛꯄ ꯃꯈꯩ ꯃꯊꯟꯇ ꯏꯁꯧ ꯂꯥꯡꯉꯝꯃꯒ ꯇꯨꯝꯖꯈ꯭ꯔꯦ ꯁꯣꯝꯗꯅ ꯄꯣꯏꯔꯩꯇꯣꯟ ꯃꯥꯒꯤ ꯂꯥꯏꯔꯤꯛ ꯇꯧꯕꯗ ꯂꯣꯏꯔꯛꯄꯗ ꯄꯨꯡ 11:30 ꯇꯥꯗꯨꯅ ꯂꯩꯔꯝꯃꯤ ꯑꯗꯨꯒ ꯇꯨꯝꯅꯕ ꯍꯥꯏꯗꯨꯅ ꯆꯪꯂꯛꯏ ꯑꯗꯨꯕꯨ ꯇꯨꯝꯊꯧ ꯍꯥꯏꯕꯗꯤ ꯌꯥꯗ꯭ꯔꯤ ꯄꯣꯏꯔꯩꯇꯣꯟ ꯃꯥꯒꯤ ꯐꯣꯟꯗꯨ ꯄꯥꯏꯔꯒ ꯂꯦꯁꯂꯤꯗ ꯀꯣꯜ ꯇꯧꯒꯦ ꯇꯧꯏ ꯑꯗꯨꯕꯨ ꯄꯨꯡꯁꯨ ꯊꯦꯡꯕꯅ ꯇꯨꯝꯃꯝꯃꯅꯤ ꯈꯟꯗꯨꯅ ꯑꯃꯨꯛ ꯀꯛꯊꯠꯂꯤ ꯑꯗꯨꯒ ꯃꯥꯒꯤ ꯐꯣꯟꯒꯤ ꯒꯦꯂꯔꯤꯗꯨꯗ ꯆꯪꯂꯒ ꯂꯦꯁꯂꯤꯒ ꯃꯥꯒ ꯅꯝꯃꯤꯟꯅꯈꯤꯕ ꯐꯣꯇꯣ ꯚꯤꯗꯤꯑꯣꯁꯤꯡꯗꯨ ꯌꯦꯡꯂꯛꯏ ꯄꯣꯏꯔꯩꯇꯣꯟ ꯃꯣꯃꯣꯟ ꯇꯧꯔꯒ ꯌꯦꯡꯏ ꯂꯦꯁꯂꯤꯒꯤ ꯈꯣꯟꯖꯦꯜ ꯇꯥꯕꯗꯨꯗ ꯇꯨꯝꯊꯧ ꯌꯥꯔꯝꯗꯕꯗꯨ ꯚꯤꯗꯤꯑꯣꯁꯤꯡꯗꯨ ꯌꯦꯡꯅ ꯌꯦꯡꯅ ꯇꯨꯝꯊꯈ꯭ꯔꯦ ꯑꯁꯨꯝꯅ ꯅꯣꯡꯉꯥꯜꯂꯤ ꯃꯤꯂꯤ ꯁ꯭ꯀꯨꯜ ꯆꯠꯅꯕ ꯍꯥꯏꯗꯨꯅ ꯌꯨꯅꯤꯐꯣꯔꯝꯁꯤꯡꯗꯨ ꯂꯣꯏꯁꯤꯜꯂꯤ ꯃꯤꯡꯁꯦꯜ ꯃꯃꯥꯡꯗꯨꯗ ꯏꯁꯩꯒ ꯉꯪꯗꯨꯅ ꯌꯥꯝ ꯅꯨꯡꯉꯥꯏꯅ ꯃꯁꯥꯒꯗ ꯊꯦꯛ ꯊꯦꯛꯇꯨꯅ ꯂꯣꯏꯁꯤꯜꯂꯤ ꯑꯩꯒꯤ ꯆꯥꯅꯕꯅ ꯇꯝꯕ ꯁ꯭ꯀꯨꯜꯗꯤ ꯅꯨꯡꯇꯤꯒꯤ ꯀꯥꯅꯤꯡꯉꯤ ꯅꯨꯡꯇꯤꯒꯤ ꯆꯠꯅꯤꯡꯉꯤ इलीना कईनो तौरीदुना मिली कईदौरगे आइबो सुम इसे ngangbaga yadrabo इली नंगमने हदक मरकसे मवोंग अमा इतौ तौइको लोइसिनबदो फजनो लोइसिनबा याद्रो इखतलदना मिलीना आइखोइ चेसिमाने अदुम हेगांगजदना लेरबनी इलीना आइ हाना कुममगिको ससा लोइसिलगा थोरो हेक्ता ngaइनेयबा नंगमा मिलीसु होय असुमना ngaihak lebaga स्कूल बस सु लाए लेस्ली अमदी मिली पुना वारी सासादुना चंगलाई पोइरैतोन मखोइगे सेक्शन मयादुदा ngaiduna lerami लेस्ली याम ngakna दा पोइरे कना ngairमिनो मिली नोफेट तौरगा ai hana changnagiko लेस्ली सु होय लेस्ली अमु पोइरैतोन दोन सिलागा hanglai कना ngairमिनो हारगा पोइरैतोन मागी मकोकता काक्सीना हे हनबिदो तौरगा हाrai हाय अंगावी नंग नत्रदि कना अमु ओइदोरिनो लेस्ली नोफेट तौरगा इस नाय हारगा अदुमाइना तौनु हाबा नत्रो पोइरैतोन नारगा नोकनब्रो लेस्लीना सिदी दा पोइरैतो नुसिबगी नोकचबनी पोइरैतोना अमु आइसुने नंग नुसिबगिनेबा लेस्ली नुसिरगाबो काक्सी हनब्रो हाइसे पोइरैतोन याम नुसिना लेस्लीगी मकोकता नाथाबिरई लेस्ली मोमोन तौरगा मीना उरनिये
ꯄꯣꯏꯔꯩꯇꯣꯟꯅ ꯎꯅꯤꯡ ꯎꯖꯁꯅꯨ ꯀꯩꯅꯣ ꯏꯕꯥꯅꯤꯒꯤ ꯅꯨꯡꯁꯤꯕꯁꯦ ꯎꯔꯒ ꯃꯣꯏ ꯆꯥꯛꯆꯒꯦ ꯇꯅꯤ ꯇꯟꯖꯥꯗꯨꯗ ꯑꯦꯔꯤꯌꯛꯁꯨ ꯃꯃꯥꯟꯅꯕ ꯀꯩꯀ ꯂꯥꯛꯂꯝꯃꯤ ꯗꯤꯄꯥꯛ ꯌꯥꯝ ꯉꯛꯅ ꯚꯥꯏ ꯑꯁꯤ ꯅꯣꯏ ꯇꯥꯃꯣ ꯅꯠꯇ꯭ꯔꯣ ꯑꯦꯔꯤꯌꯛ ꯃꯥꯅꯤꯅꯦ ꯑꯁꯤ ꯍꯥꯏꯔꯒ ꯈꯪꯄ꯭ꯔꯦꯛ ꯈꯪꯅ ꯃꯈꯣꯏ ꯄꯨꯟꯅ ꯋꯥꯜꯗꯨꯗ ꯂꯨꯝꯃꯒ ꯌꯦꯡꯉꯤ ꯁꯥꯝꯅ ꯀꯩꯒꯤꯅꯣꯕ ꯑꯩꯈꯣꯏꯅ ꯁꯨꯃꯥꯏꯅꯒ ꯂꯣꯠꯂꯤꯁꯤꯕꯣ ꯏꯁꯇꯦꯐꯦꯟꯅ ꯑꯃꯨꯛ ꯅꯪ ꯈꯪꯈꯤꯔꯣꯏ ꯇꯨꯃꯤꯟꯅ ꯑꯗꯨꯝ ꯌꯦꯡꯉꯨ ꯄꯣꯏꯔꯩꯇꯣꯟꯅ ꯑꯁꯣꯝꯗ ꯑꯗꯨꯗꯤ ꯑꯩ ꯑꯃꯨꯛ ꯆꯠꯂꯒꯦ ꯂꯦꯁꯂꯤꯗꯨ ꯅꯣꯛꯐꯦꯠ ꯇꯧꯔꯒ ꯍꯣꯏ ꯄꯣꯏꯔꯩꯇꯣꯟ ꯅꯪꯁꯨꯅꯦ ꯀ꯭ꯂꯥꯁꯇ ꯆꯪꯖꯔꯣ ꯑꯦꯛꯖꯥꯝ ꯀꯨꯏꯗ꯭ꯔꯕꯅꯤꯀꯣ ꯂꯥꯏꯔꯤꯛ ꯀꯟꯅ ꯄꯥꯎ ꯂꯦꯁꯂꯤꯁꯨ ꯍꯣꯏ ꯄꯣꯏꯔꯩꯇꯣꯟ ꯍꯦꯛ ꯆꯠꯈꯤꯕꯒ ꯗꯤꯄꯥꯛꯅ ꯂꯥꯛꯑꯣꯍꯦ ꯆꯪꯉꯁꯦꯕ ꯅꯣꯏ ꯇꯥꯃꯣꯁꯨ ꯆꯠꯈ꯭ꯔꯦ ꯑꯦꯔꯤꯌꯛꯅ ꯆꯠꯈ꯭ꯔꯕ ꯗꯤꯄꯥꯛꯅ ꯑꯃꯨꯛ ꯍꯣꯏ ꯆꯠꯈ꯭ꯔꯦ ꯍꯥꯏꯔꯒ ꯃꯈꯣꯏꯁꯨ ꯄꯨꯟꯅ ꯆꯪꯃꯤꯟꯅꯔꯛꯏ ꯑꯗꯨꯒ ꯃꯈꯣꯏꯒꯤ ꯕꯦꯟꯁꯇꯨꯗ ꯐꯝꯊꯈ꯭ꯔꯦ ꯑꯁꯨꯝꯅ ꯑꯣꯖꯥꯁꯤꯡ ꯆꯪꯅꯔꯛꯇꯨꯅ ꯀ꯭ꯂꯥꯁ ꯇꯥꯛꯄ ꯍꯧꯔꯦ ꯂꯦꯁꯂꯤ ꯑꯃꯗꯤ ꯃꯤꯂꯤ ꯕꯦꯟꯁꯇꯨꯒꯤ ꯃꯈꯥꯗ ꯑꯆꯥꯄꯣꯠ ꯊꯝꯂꯒ ꯂꯣꯟꯅ ꯆꯥꯕꯗꯨ ꯑꯦꯔꯤꯌꯛꯅ ꯎꯔꯝꯃꯤ ꯑꯅꯤꯗꯨꯒꯤ ꯃꯑꯣꯡꯗꯨꯗ ꯑꯦꯔꯤꯌꯛ ꯃꯊꯟꯇ ꯅꯣꯛꯐꯦꯠ ꯇꯧꯖꯔꯝꯃꯤ ꯂꯥꯏꯔꯤꯛ ꯇꯥꯗꯕ ꯃꯈꯩ ꯑꯅꯤꯗꯨꯅ ꯇꯧꯔꯤꯕꯗꯨ ꯌꯦꯡꯉꯤ ꯕ꯭ꯔꯦꯛ ꯇꯥꯏꯝꯒꯤ ꯃꯇꯝ ꯌꯧꯔꯛꯏ ꯑꯦꯔꯤꯌꯛ ꯑꯃꯗꯤ ꯃꯥꯒꯤ ꯃꯃꯥꯟꯅꯕꯁꯤꯡꯗꯨ ꯄꯨꯟꯅ ꯂꯥꯏꯔꯤꯛ ꯇꯥꯊꯣꯛ ꯇꯥꯁꯤꯟ ꯇꯧꯗꯨꯅ ꯂꯩꯔꯝꯃꯤ ꯑꯗꯨꯒ ꯂꯦꯁꯂꯤ ꯑꯃꯗꯤ ꯃꯤꯂꯤ ꯄꯨꯟꯅ ꯒꯔꯜꯁꯀꯤ ꯋꯥꯁꯔꯨꯝꯗ ꯍꯣꯕꯦ ꯍꯣꯕꯦ ꯆꯦꯟꯁꯤꯜꯂꯛꯏ ꯂꯦꯁꯂꯤ ꯃꯈꯣꯜꯒꯗꯣ ꯌꯥꯝ ꯇꯞꯅ ꯍꯥꯏꯔꯛꯏ ꯃꯤꯂꯤꯌꯥ ꯄꯨꯊꯣꯔꯛꯑꯣ ꯃꯤꯂꯤ ꯑꯁ ꯑꯃꯨꯛ ꯐꯥꯗꯅꯕ ꯂꯦꯁꯂꯤ ꯀꯩꯅꯣꯍꯦ ꯀꯩꯝ ꯇꯧꯔꯣꯏꯕ ꯄꯨꯊꯣꯔꯛꯑꯣ ꯃꯤꯂꯤ ꯇꯞꯅ ꯃꯥꯒꯤ ꯃꯕꯨꯛꯇ ꯌꯦꯞꯄꯛꯄ ꯄꯨꯔꯛꯂꯤꯕ ꯄꯥꯎꯗꯔꯒ ꯂꯤꯞꯁꯇꯤꯛ ꯑꯗꯨ ꯁꯠ ꯂꯧꯊꯣꯔꯛꯏ ꯑꯗꯨꯒ ꯇꯞꯅ ꯃꯤꯂꯤꯅ ꯃꯤꯡꯁꯦꯜꯗꯤ ꯌꯥꯎꯗꯅ ꯀꯃꯥꯏꯅ ꯇꯧꯗꯣꯏꯕ ꯂꯦꯁꯂꯤ ꯑꯁ ꯃꯤꯡꯁꯦꯜꯕꯨ ꯀꯩꯅꯣ ꯋꯤꯟꯗꯣꯒꯤ ꯒ꯭ꯂꯥꯁꯇꯨꯗ ꯑꯗꯨꯝ ꯎꯕꯅꯤ ꯌꯥꯅꯤ ꯃꯤꯂꯤ ꯄꯥꯎꯗꯔꯀꯥꯗꯣ ꯂꯧꯊꯣꯛꯑꯒ ꯇꯩꯁꯤꯜꯂꯤ ꯂꯦꯁꯂꯤꯅ ꯁꯠ ꯇꯧꯍꯦ ꯑꯩꯁꯨꯅꯦ ꯍꯥꯏꯐꯦꯠꯇ ꯇꯧꯍꯧꯒꯦꯕ ꯅꯁꯝꯀꯥꯗꯣ ꯄꯨꯟꯁꯤꯜꯂꯤꯗꯣ ꯑꯝꯇ ꯂꯧꯊꯣꯔꯛꯁꯦ ꯑꯩ ꯐꯖꯅ ꯑꯝꯇ ꯁꯦꯝꯕꯤꯔꯛꯀꯦꯕ ꯃꯤꯂꯤ ꯑꯁ ꯑꯩ ꯀꯥꯎꯔꯦꯅꯦ ꯁꯝꯖꯦꯠ ꯑꯝꯇ ꯌꯥꯎꯔꯛꯇ꯭ꯔꯦ ꯂꯦꯁꯂꯤꯗꯣ ꯅꯣꯛꯑꯒ ꯃꯈ꯭ꯋꯥꯡꯗꯒꯤ ꯁꯝꯖꯦꯠ ꯃꯆꯥ ꯑꯃ ꯁꯠꯇꯣꯔꯛꯏ ꯁꯤ ꯑꯣꯏꯔꯗꯤ ꯌꯥꯔꯝꯃꯅꯤ ꯃꯤꯂꯤ ꯑꯌꯥ ꯀꯃꯥꯏꯅ ꯌꯦꯞꯄꯝꯃꯤꯕ ꯁꯤꯗꯤ ꯂꯦꯁꯂꯤꯅ ꯉꯁꯥꯏꯅꯦ ꯑꯩꯅꯅꯦ ꯅꯪꯅ ꯄꯨꯔꯛꯑꯝꯗ꯭ꯔꯗꯤꯅꯦ ꯌꯦꯞꯁꯤꯜꯂꯛꯄꯅꯦꯕ ꯁꯦ ꯑꯩꯅ ꯁꯝꯗꯣ ꯁꯦꯝꯕꯤꯔꯛꯑꯒꯦ ꯃꯤꯂꯤ ꯅꯪꯗꯤ ꯀꯩꯝ ꯈꯦꯔꯣꯏꯗ꯭ꯔꯣ ꯂꯦꯁꯂꯤꯅ ꯁꯦꯍꯦ ꯅꯪꯅꯦ ꯀꯕꯣꯛ ꯑꯝꯇ ꯅꯥꯟꯁꯤꯜꯂꯛꯎꯁꯦ ꯃꯤꯂꯤꯁꯨ ꯍꯣꯏ ꯇꯟꯖꯥꯗꯨꯗ ꯇꯨꯡꯂꯣꯝꯗꯒꯤ ꯑꯣꯏ ꯀꯩꯗꯧꯔꯤꯅꯣ ꯅꯣꯏ ꯑꯅꯤ ꯇꯧꯔꯤꯗꯣ ꯀꯩꯗꯧꯔꯤꯅꯣꯕ